ꯑꯩꯈꯣꯏꯒꯤ ꯁꯣꯁꯥꯏꯇꯤꯁꯦ ꯀꯔꯝꯍꯥꯏꯅ ꯂꯩꯔꯤꯒꯦꯁꯦ? Go to the grassroot. ꯑꯩꯈꯣꯏ ꯑꯃꯅꯤ ꯁ꯭ꯋꯥꯏꯗ ꯑꯣꯐꯤꯁꯥꯔ ꯑꯣꯏꯕ, ꯑꯩꯈꯣꯏ ꯑꯃꯅꯤ ꯁ꯭ꯋꯥꯏꯗ ꯐ꯭ꯂꯦꯒ ꯀꯥꯔ ꯇꯣꯡꯉ ꯆꯠꯄꯗꯨꯅ ꯑꯩꯈꯣꯏꯒꯤ ꯁꯣꯁꯥꯏꯇꯤ ꯐꯔꯦꯅ ꯂꯧꯕ ꯌꯥꯔꯣꯏ꯫ ꯁꯦꯀ꯭ꯔꯦꯇꯔꯤꯌꯦꯠꯇ ꯑꯣꯐꯤꯁꯥꯔ ꯈꯔ ꯎꯔꯒ ꯑꯩꯈꯣꯏ ꯐꯔꯦꯅ ꯂꯧꯕ ꯌꯥꯔꯣꯏ꯫ ꯑꯩꯈꯣꯏ ꯃꯟꯇ꯭ꯔꯤ MLA ꯈꯔ ꯂꯩꯔꯒ ꯑꯩꯈꯣꯏ ꯐꯔꯦꯅ ꯂꯧꯕ ꯌꯥꯔꯣꯏ꯫ ꯒ꯭ꯔꯥꯁꯔꯨꯠ, ꯚꯤꯂꯦꯖ ꯇꯨ ꯚꯤꯂꯦꯖꯇ ꯀꯩꯗꯧꯔꯤꯒꯦ? ꯃꯗꯨ ꯀꯟꯅꯕꯒꯤꯗꯃꯛꯇꯅꯤ ꯑꯩꯈꯣꯏꯅ ꯇꯧꯔꯤꯁꯦ꯫ ꯑꯗꯨꯅ ꯑꯩꯈꯣꯏ ꯌꯨꯅꯤꯇꯤ ꯗꯔꯀꯥꯔ ꯂꯩ, ꯁꯤꯟꯁꯔꯤꯇꯤ ꯗꯔꯀꯥꯔ ꯂꯩ, ꯑꯗꯨꯒ ꯀꯃꯤꯠꯃꯦꯟꯠ ꯑꯃ ꯗꯔꯀꯥꯔ ꯂꯩ꯫ ꯂꯩꯕꯥꯛꯀꯤꯗꯃꯛꯇꯅꯤꯀꯣ꯫ ꯐꯝ ꯍꯥꯏꯗꯨꯗꯤ ꯑꯩꯈꯣꯏꯒ ꯄꯣꯛꯃꯤꯟꯅꯔꯛꯄ ꯅꯠꯇꯦꯗꯣ꯫ ꯑꯩ ꯐꯝꯁꯤꯕꯨ ꯑꯩꯒ ꯄꯣꯛꯃꯤꯟꯅꯔꯛꯄ꯭ꯔꯣ? ꯄꯨꯟꯁꯤꯗ ꯑꯣꯏꯒꯦꯁꯨ ꯈꯟꯈꯤꯗꯦ, ꯇꯥꯟꯅꯈꯤꯕꯁꯨ ꯂꯩꯇꯦ, ꯍꯧꯖꯤꯛꯁꯨ ꯇꯥꯟꯅꯒꯗꯕꯁꯨ ꯂꯩꯇꯦ꯫ ꯕꯠ ꯑꯩꯈꯣꯏꯒꯤ ꯖꯦꯅꯦꯔꯦꯁꯟ, ꯑꯩꯈꯣꯏꯒꯤ ꯁ꯭ꯇꯦꯠ, ꯑꯩꯈꯣꯏꯒꯤ ꯐ꯭ꯌꯨꯆꯔ ꯀꯟꯗꯕ ꯌꯥꯔꯣꯏ, ꯀꯜꯂꯝꯗꯕ ꯌꯥꯔꯣꯏ꯫ ꯉꯁꯤ ꯑꯩꯈꯣꯏ ꯌꯨꯅꯤꯌꯟ ꯍꯣꯝ ꯃꯤꯅꯤꯁꯇꯔ ꯑꯃꯤꯠ ꯁꯥꯍꯖꯤ ꯂꯩꯔꯝꯗ꯭ꯔꯕ, ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤ ꯂꯩꯔꯝꯗ꯭ꯔꯕ, ꯑꯩꯈꯣꯏ ꯅꯍꯥꯟꯅꯕ ꯃꯊꯣꯡ ꯈꯪꯗꯅ ꯃꯥ ꯑꯣꯟꯂꯤ ꯍꯣꯝ ꯃꯤꯅꯤꯁꯇꯔ ꯑꯃꯤꯠ ꯁꯥꯍꯖꯤꯒꯤ ꯃꯥ ꯂꯣꯏꯅ, ꯍꯤ ꯅꯣ ꯑꯦꯕ꯭ꯔꯤꯊꯤꯡ꯫ ꯃꯥꯗꯤ ꯒ꯭ꯔꯥꯁꯔꯨꯠꯇꯒꯤ ꯈꯪꯉꯦ꯫ ꯑꯗꯨꯅ ꯃꯥ ꯀꯅꯥꯝꯇꯒꯤ ꯋꯥ ꯇꯥꯗꯦ ꯍꯧꯖꯤꯛ꯫ ꯃꯥꯗꯤ ꯑꯦꯖꯦꯟꯁꯤ ꯑꯗꯨ, ꯃꯥꯗꯤ just he collect information from the grassroot. ꯑꯗꯨꯅ ꯃꯥ ꯈꯛ ꯂꯩꯕꯒꯤ, because of him, we are safe now and will be safe in future also. ꯑꯗꯨꯅ ꯁꯤꯒꯤ ꯂꯩꯔꯤꯕ ꯁꯤꯆꯨꯋꯦꯁꯟꯁꯤꯗ ꯑꯩꯈꯣꯏ ꯋꯥꯟꯁ ꯑꯦꯒꯦꯟ ꯑꯩꯈꯣꯏ ꯌꯨꯅꯤꯇꯤ ꯂꯩꯁꯤ, ꯁꯤꯟꯁꯔꯤꯇꯤ ꯂꯩꯅꯁꯤ, ꯀꯃꯤꯠꯃꯦꯟ ꯂꯩꯅꯁꯤ꯫ ꯂꯅꯥꯏ ꯏꯟꯗꯤꯕꯤꯖꯨꯋꯦꯜ ꯄ꯭ꯔꯣꯐꯤꯠꯀꯤ ꯅꯠꯇꯦ, ꯐꯝꯒꯤ ꯅꯠꯇꯦ, ꯂꯩꯕꯥꯛꯀꯤ ꯁ꯭ꯇꯦꯠꯁꯤꯒꯤ ꯈꯔ ꯈꯛ ꯇꯧꯔꯝꯁꯦꯅ ꯑꯩꯈꯣꯏ ꯍꯣꯠꯅꯖꯕꯅꯤ꯫